ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯕ ꯑꯩꯒꯦꯖꯥꯡ ꯈꯨꯜ ꯃꯅꯥꯛꯇ ꯂꯩꯕ IVR ꯔꯣꯗꯇ ꯁꯦꯀ꯭ꯌꯨꯔꯤꯇꯤ ꯐꯣꯔꯁꯅ ꯊꯤꯕ ꯍꯨꯝꯕꯒꯤ ꯊꯕꯛ ꯆꯠꯊꯕꯗ ꯈꯨꯠꯁꯨ ꯈꯨꯠꯂꯥꯏ ꯀꯌꯥꯃꯔꯨꯝ ꯐꯥꯒꯠꯄ ꯉꯝꯂꯦ ꯍꯥꯏꯔꯤ꯫ ꯄꯨꯂꯤꯁꯇꯒꯤ ꯐꯪꯕ ꯄꯥꯎ ꯑꯃꯅ ꯍꯥꯏ, ꯉꯁꯤ ꯑꯌꯨꯛ ꯆꯠꯊꯈꯤꯕ ꯁꯔꯆ ꯑꯣꯄꯔꯦꯁꯟ ꯑꯗꯨꯗ ꯐꯥꯒꯠꯂꯕ ꯈꯨꯠꯂꯥꯏꯁꯤꯡ ꯑꯗꯨꯗꯤ 303 ꯔꯥꯏꯐꯜ ꯑꯃ, ꯁꯤꯡꯒꯜ ꯕꯦꯔꯦꯜ ꯒꯟ ꯑꯍꯨꯝ, .22 ꯄꯤꯁꯇꯜ ꯑꯃ, ꯄꯤꯁꯇꯜ ꯑꯗꯨꯒꯤ ꯃꯦꯒꯥꯖꯤꯟ ꯑꯃ, 9 mm ꯄꯤꯁꯇꯜ ꯑꯃ, ꯄꯤꯁꯇꯜ ꯑꯗꯨꯒꯤ ꯃꯦꯒꯥꯖꯤꯟ ꯑꯃ, 36 ꯍꯦꯟ ꯒ꯭ꯔꯦꯅꯦꯗ ꯃꯉꯥ, ꯍꯥꯏ ꯑꯦꯛꯁꯄ꯭ꯂꯣꯁꯤꯚ ꯆꯥꯏꯅꯤꯁ ꯍꯦꯟ ꯒ꯭ꯔꯦꯅꯦꯗ ꯃꯔꯤ, ꯇꯤꯌꯔ ꯒ꯭ꯌꯥꯁ ꯁꯦꯜ ꯑꯅꯤ, ꯁ꯭ꯇꯟ ꯒ꯭ꯔꯦꯅꯦꯗ ꯑꯃ, ꯁ꯭ꯃꯣꯛ ꯒ꯭ꯔꯦꯅꯦꯗ ꯑꯃ, ꯂꯣꯡ ꯔꯦꯟꯖ ꯁꯣꯐꯠ ꯅꯣꯁ ꯁ꯭ꯃꯣꯛ ꯁꯦꯜ ꯑꯅꯤ, ꯁꯣꯔꯠ ꯔꯦꯟꯖ ꯁꯣꯐꯠ ꯅꯣꯁ ꯁ꯭ꯃꯣꯛ ꯁꯦꯜ ꯑꯍꯨꯝ, ꯗ꯭ꯌꯨꯑꯦꯜ ꯁ꯭ꯃꯣꯛ ꯁꯦꯜ ꯑꯃ, ꯋꯨꯗ ꯄꯦꯅꯦꯇ꯭ꯔꯦꯇꯤꯡ ꯁꯦꯜ ꯑꯃ, ꯑꯦꯟꯇꯤ ꯔꯥꯏꯑꯠ ꯔꯕꯔ ꯕꯨꯂꯦꯠ ꯃꯔꯤ, ꯁ꯭ꯃꯣꯛ ꯆꯤꯂꯤ ꯒ꯭ꯔꯦꯅꯦꯗ ꯑꯅꯤ, ꯅꯣꯔꯃꯦꯜ ꯁ꯭ꯃꯣꯛ ꯁꯦꯜ ꯑꯍꯨꯝ, CS ꯇꯤꯌꯔ ꯁ꯭ꯃꯣꯛ ꯁꯦꯜ ꯑꯅꯤ, ꯂꯥꯔꯖ ꯔꯦꯟꯖ ꯃꯣꯔꯇꯥꯔ ꯕꯣꯝ ꯑꯃ, 2 ꯏꯟꯆ ꯍꯥꯏ ꯑꯦꯛꯁꯄ꯭ꯂꯣꯁꯤꯚ ꯕꯣꯝ ꯑꯅꯤ, ꯕꯣꯝ ꯑꯗꯨꯒꯤ ꯀꯦꯔꯤꯌꯔ ꯑꯅꯤ ꯑꯃꯗꯤ ꯑꯦꯝꯇꯤ ꯀꯦꯁ 10ꯅꯤ ꯍꯥꯏꯔꯤ꯫ ꯃꯈꯥ ꯇꯥꯕ ꯂꯣꯒꯤ ꯑꯣꯏꯕ ꯊꯕꯛ ꯊꯧꯔꯝꯁꯤꯡ ꯂꯧꯈꯠꯅꯕ ꯐꯥꯒꯠꯂꯕ ꯈꯨꯠꯁꯨ ꯈꯨꯠꯂꯥꯏꯁꯤꯡ ꯑꯗꯨ ꯅꯝꯕꯣꯜ ꯄꯨꯂꯤꯁ ꯁ꯭ꯇꯦꯁꯟꯗ ꯁꯤꯟꯅꯈ꯭ꯔꯦ ꯍꯥꯏꯅꯁꯨ ꯄꯥꯎ ꯑꯁꯤꯅ ꯃꯈꯥ ꯇꯥꯔꯤ꯫